ꯃꯤꯠꯌꯦꯡ ꯇꯥꯕꯤꯔꯤꯕꯁꯤꯡ ꯈ꯭ꯋꯥꯏ ꯈꯨꯗꯤꯡꯃꯛꯄꯨ ꯑꯍꯥꯟꯕꯃꯛꯇꯗ PK channel ꯄꯣꯊꯥꯃꯤꯟꯅꯁꯤ ꯈꯪꯃꯤꯟꯅꯁꯤ ꯆꯦꯅꯦꯜ ꯑꯁꯤꯅ ꯇꯔꯥꯝꯅ ꯑꯣꯛꯆꯔꯤ ꯑꯃꯗꯤ ꯀꯣꯛꯅꯅ ꯈꯨꯔꯨꯝꯖꯔꯤ꯫ ꯂꯦꯞꯇꯅ ꯆꯠꯊꯔꯛꯈꯤꯕ ꯆꯌꯣꯜꯒꯤ ꯔꯥꯁꯤꯐꯣꯜ, ꯏꯁꯥꯒꯤ ꯑꯆꯤꯟꯕ ꯀꯌꯥ ꯂꯩꯕ ꯑꯃꯗꯤ ꯊꯣꯛꯂꯤꯕ ꯏꯔꯥꯡꯁꯤꯅ ꯃꯔꯝ ꯑꯣꯏꯔꯒ ꯃꯇꯝ ꯀꯨꯏꯅ ꯊꯥꯒꯠꯄ ꯉꯝꯃꯨꯗ꯭ꯔꯕ, ꯑꯗꯨꯕꯨ ꯑꯃꯨꯛ ꯂꯦꯞꯇꯅ ꯊꯥꯒꯠꯆꯔꯛꯑꯅꯤꯗꯤ ꯍꯥꯏꯔꯒ ꯑꯃꯨꯛ ꯏꯁꯥꯒꯤ ꯑꯆꯤꯟꯕ ꯊꯕꯛꯁꯤꯅ ꯍꯦꯟꯕꯅ ꯃꯔꯝ ꯑꯣꯏꯔꯒ ꯚꯤꯗꯤꯑꯣ ꯊꯥꯒꯠꯄ ꯉꯝꯗꯕ, ꯑꯗꯨꯕꯨ ꯍꯟꯗꯛꯇꯤ ꯂꯦꯞꯇꯅ ꯑꯗꯨꯃꯛ ꯊꯥꯒꯠꯆꯅꯕꯒꯤ ꯄꯥꯟꯗꯝꯗ ꯉꯔꯥꯡ ꯅꯍꯥꯟꯗꯒꯤꯁꯨ ꯚꯤꯗꯤꯑꯣꯗꯤ ꯈꯔ ꯈꯔ ꯁꯦꯝꯕ ꯍꯧꯖꯔꯕꯅꯤ꯫ ꯁꯣꯏꯗꯅꯃꯛꯀꯤ ꯑꯩꯅ ꯏꯁꯥꯒꯤ ꯑꯆꯤꯟꯕ ꯀꯌꯥ ꯂꯩꯕ ꯇꯥꯔꯒꯁꯨ ꯆꯌꯣꯜꯒꯤ ꯔꯥꯁꯤꯐꯣꯜ ꯑꯁꯤ ꯂꯦꯞꯇꯅ ꯊꯥꯒꯠꯆꯅꯕꯒꯤꯗꯃꯛ ꯍꯣꯠꯅꯖꯒꯦ꯫ ꯃꯌꯥꯝꯅ ꯆꯌꯣꯜꯒꯤ ꯔꯥꯁꯤꯐꯣꯜ ꯊꯥꯒꯠꯄꯤꯔꯛꯇ꯭ꯔꯦ ꯍꯥꯏꯗꯨꯅ ꯋꯥꯔꯧꯕꯤꯕ, ꯁꯥꯎꯕꯤꯕ ꯀꯌꯥꯗꯣ ꯉꯥꯛꯄꯤꯅꯕꯒꯤꯗꯃꯛꯇ ꯍꯥꯏꯗꯨꯅ ꯑꯍꯥꯟꯕꯃꯛꯇꯗ ꯉꯁꯤꯒꯤ ꯆꯌꯣꯜꯒꯤ ꯔꯥꯁꯤꯐꯣꯜ ꯑꯁꯤꯒꯤ ꯇꯥꯟꯖꯥ ꯂꯧꯖꯔꯒ ꯃꯌꯥꯝꯗ ꯊꯝꯖꯔꯤ꯫ ꯉꯁꯤꯗꯒꯤ ꯑꯃꯨꯛ ꯃꯌꯥꯝꯗ ꯈꯨꯗꯣꯜ ꯇꯝꯕ ꯍꯧꯖꯔꯒꯦ꯫ ꯉꯁꯤꯒꯤ ꯇꯥꯡꯀꯛꯇ, ꯉꯁꯤ ꯑꯣꯛꯇꯣꯕꯔꯒꯤ ꯇꯥꯡ 27ꯇꯒꯤꯅ ꯂꯥꯛꯀꯗꯧꯔꯤꯕ ꯅꯕꯦꯝꯕꯔꯒꯤ ꯇꯥꯡ 2 ꯐꯥꯎꯕꯒꯤ ꯑꯣꯏꯕ ꯆꯌꯣꯜ ꯑꯁꯤꯒꯤ ꯔꯥꯁꯤꯐꯣꯜ ꯈꯨꯗꯣꯜ ꯇꯝꯖꯒꯦ꯫ ꯉꯁꯤꯒꯤ ꯆꯌꯣꯜꯒꯤ ꯔꯥꯁꯤꯐꯣꯜ ꯑꯁꯤ ꯃꯍꯧꯁꯥꯒꯨꯝꯅ ꯑꯗꯨꯃꯛ ꯃꯦꯁ ꯔꯥꯁꯤꯐꯣꯜꯗꯒꯤ ꯍꯧꯖꯔꯦ ꯍꯥꯏꯔꯒ ꯑꯔꯣꯏꯕꯗ ꯃꯤꯟꯅ ꯔꯥꯁꯤꯐꯣꯜ ꯂꯧꯈꯠꯆꯔꯒ ꯂꯣꯏꯁꯤꯟꯖꯒꯦ꯫ ꯑꯗꯨꯃꯛ ꯃꯇꯝ ꯑꯃꯗ ꯊꯝꯖꯈꯤꯕ ꯇꯥꯡꯀꯛ ꯑꯅꯤ ꯊꯣꯛꯅ ꯊꯝꯖꯕꯒꯤ ꯃꯅꯨꯡ ꯆꯟꯅ ꯉꯁꯤꯒꯤ ꯑꯣꯏꯅ ꯇꯥꯡ 27ꯇꯒꯤ 29 ꯐꯥꯎꯗ ꯂꯩꯕ ꯔꯥꯁꯤꯐꯣꯜ ꯑꯃ, ꯑꯗꯨꯒ ꯂꯦꯝꯍꯧꯔꯤꯕ ꯇꯥꯡ 30ꯗꯒꯤꯅ ꯇꯥꯡ 2 ꯐꯥꯎꯕꯗ ꯂꯩꯔꯤꯕ ꯔꯥꯁꯤꯐꯣꯜ ꯑꯁꯤ ꯈꯨꯗꯣꯜ ꯇꯝꯖꯔꯒ ꯂꯣꯏꯁꯤꯟꯖꯒꯗꯕꯅꯤ꯫ ꯂꯣꯏꯅꯅ ꯍꯧꯖꯤꯛ ꯍꯤꯌꯥꯡꯒꯩ ꯊꯥꯁꯨ ꯌꯧꯁꯤꯜꯂꯛꯄꯒꯤ ꯇꯥꯟꯖꯥ ꯌꯧꯁꯤꯜꯂꯛꯑꯕꯅꯤꯅ, ꯅꯤꯉꯣꯜꯁꯤꯡꯅ ꯈꯧꯔꯥꯡꯅ ꯉꯥꯏꯅꯔꯤꯕ ꯅꯤꯉꯣꯜ ꯆꯥꯛꯀꯧꯕ ꯊꯧꯔꯝ ꯑꯗꯨꯁꯨ ꯂꯥꯛꯂꯒꯅꯤ ꯁꯣꯏꯗꯅꯃꯛꯀꯤ꯫ ꯅꯤꯉꯣꯜ ꯆꯥꯛꯀꯧꯕꯒꯤ ꯃꯥꯡꯑꯣꯏꯅꯅ ꯀꯪꯂꯩꯄꯥꯛꯁꯤꯗ ꯂꯩꯔꯤꯕ ꯅꯤꯉꯣꯜ ꯑꯣꯏꯕꯤꯁꯤꯡ ꯑꯃꯗꯤ ꯍꯧꯖꯤꯛ ꯍꯧꯖꯤꯛ ꯔꯤꯂꯤꯐ ꯀꯦꯝꯞꯇ ꯂꯩꯔꯤꯕ ꯅꯤꯉꯣꯜꯁꯤꯡꯒꯤ ꯃꯐꯝꯗ ꯅꯤꯉꯣꯜ ꯆꯥꯛꯀꯧꯕꯅ ꯂꯥꯛꯄꯒ ꯏꯔꯣꯏꯅꯅ ꯆꯦꯅꯦꯜ ꯑꯁꯤꯒꯤ ꯃꯥꯏꯀꯩꯗꯒꯤ ꯀꯔꯤꯃꯠꯇ ꯇꯧꯖꯕ ꯉꯝꯗꯕ ꯇꯥꯔꯒꯁꯨ ꯌꯥꯏꯐ ꯄꯥꯎꯖꯦꯜ ꯑꯃꯇꯪꯗꯤ ꯄꯤꯖꯔꯤ ꯍꯥꯏꯕ ꯋꯥꯐꯝꯁꯤꯒ ꯂꯣꯏꯅꯅ ꯉꯁꯤꯒꯤ ꯊꯝꯖꯔꯤꯕ ꯆꯌꯣꯜꯒꯤ ꯔꯥꯁꯤꯐꯣꯜ ꯑꯁꯤ ꯃꯤꯌꯥꯝꯗ ꯈꯨꯗꯣꯜ ꯇꯝꯖꯅꯕꯒꯤ ꯇꯥꯟꯖꯥꯗꯨ ꯂꯧꯖꯒꯦ꯫ ꯃꯤꯠꯌꯦꯡ ꯇꯥꯃꯤꯟꯅꯔꯁꯤ꯫ ꯑꯣꯛꯇꯣꯕꯔꯒꯤ ꯇꯥꯡ 27ꯇꯒꯤꯅ ꯅꯕꯦꯝꯕꯔꯒꯤ ꯇꯥꯡ 2 ꯐꯥꯎꯕꯒꯤ ꯑꯣꯏꯕ ꯆꯌꯣꯜ ꯑꯁꯤꯒꯤ ꯔꯥꯁꯤꯐꯣꯜ ꯈꯨꯗꯣꯜ ꯇꯝꯖꯒꯦ꯫ ꯃꯤꯠꯌꯦꯡ ꯇꯥꯃꯤꯟꯅꯁꯤ꯫ ꯏꯃꯥꯒꯤ ꯍꯥꯟꯅ ꯄꯣꯝꯃꯝꯕꯗꯣ ꯑꯁꯤꯅꯤꯀꯣ꯫ ꯑꯗꯣ ꯏꯃꯥꯗ ꯁꯤꯒꯤ ꯍꯤꯗꯥꯛꯁꯦ ꯆꯥꯗ꯭ꯔꯤꯉꯩꯗ ꯄꯣꯝꯃꯝꯕꯗꯨꯒ ꯍꯧꯖꯤꯛꯀ ꯈꯦꯠꯅꯕꯁꯦ ꯏꯃꯥꯗꯤ ꯈꯪꯗꯤ ꯈꯪꯖꯔꯕꯕ? ꯏꯃꯥꯅ ꯈꯨꯝꯃꯣ꯫ ꯈꯪꯉꯦ, ꯈꯪꯉꯦ꯫ ꯑꯗꯣ ꯌꯨꯝꯗꯒꯤ ꯍꯥꯟꯅ ꯀꯩ ꯀꯩ ꯍꯥꯏꯒꯦ ꯑꯍꯥꯟꯕ ꯆꯥꯕꯗꯨꯗ? ꯑꯗꯨꯝ ꯁꯦꯡꯅ ꯍꯥꯏꯔꯛꯑꯣꯅꯦ ꯏꯃꯥꯗ꯫ ꯏꯃꯥꯗ ꯑꯍꯥꯟꯕꯗ ꯑꯍꯥꯟꯕꯗꯗꯤ ꯈꯤꯇꯪ ꯊꯥꯖꯕ ꯋꯥꯠꯂꯝꯃꯤꯀꯣ ꯏꯃꯥꯗ? ꯊꯥꯖꯕ ꯋꯥꯠꯇꯦ, ꯊꯥꯖꯕꯩꯅꯦ꯫ ꯑꯗꯨꯗ ꯌꯨꯝꯗꯒꯤ ꯀꯩ ꯍꯥꯏꯔꯛꯄ? ꯌꯨꯝꯗ ꯇꯣꯏꯅ ꯀꯩꯅꯣ ꯇꯧꯗꯦꯗ꯫ ꯌꯨꯝꯗꯩ ꯑꯉꯥꯡꯈꯩꯅ ꯏꯃꯥꯒꯤ ꯗꯥꯛꯇꯔ ꯍꯤꯗꯥꯛ ꯆꯥꯔꯒ ꯑꯃꯨꯛ ꯅꯣꯏ ꯃꯦꯟ ꯃꯥꯟ ꯇꯥꯗꯅ ꯀꯔꯤ ꯀꯔꯤꯅꯣ ꯂꯧꯔ ꯄꯨꯡꯆꯥ ꯆꯥꯁꯤꯜꯂꯦꯗꯤ ꯑꯉꯥꯡꯈꯩꯗ ꯑꯗꯨꯝ ꯇꯧ꯫ ꯑꯗꯨꯃꯥꯏꯅ ꯍꯥꯏꯕꯗꯤ ꯐꯦꯃꯤꯂꯤꯒꯗꯤ ꯋꯥꯔꯤ ꯁꯥꯍꯧꯕ ꯅꯠꯇꯕꯅꯤꯅ ꯏꯃꯥꯒ ꯑꯩꯈꯣꯏꯒꯅꯤꯅꯦ ꯁꯥꯕꯗꯣ꯫ ꯑꯗꯨꯅ ꯈꯪꯗꯕꯅꯤꯅ ꯉꯁꯥꯏ ꯀꯩ ꯀꯩꯅꯣꯁꯨ ꯈꯔ ꯑꯗꯨꯝ ꯈꯜꯂꯨꯔꯦꯕꯀꯣ꯫ ꯑꯗꯣ ꯏꯃꯥꯗ ꯍꯧꯖꯤꯛꯀꯤ ꯃꯤꯡꯖꯦꯜ ꯌꯦꯡꯕꯗꯗꯤ ꯈꯪꯗꯤ ꯈꯪꯕ꯭ꯔꯥ ꯏꯃꯥꯅ ꯍꯟꯊꯩꯁꯦ ꯑꯗꯨꯝ? ꯈꯪꯉꯦ꯫ ꯈꯪꯉꯦꯕꯀꯣ꯫ ꯑꯗꯣ ꯁꯤ ꯆꯥꯗ꯭ꯔꯤꯉꯩꯒ ꯆꯥꯔꯀꯥꯟꯗ ꯏꯃꯥꯅ ꯁꯨꯝ ꯈꯪꯖꯕ ꯀꯩ ꯀꯩ ꯑꯍꯣꯡꯕ ꯂꯩꯒꯦꯕ? ꯑꯁ, ꯑꯩꯗꯤ ꯏꯃꯥꯅ ꯁꯨꯝ ꯈꯪꯖꯕꯗ ꯆꯥꯗ꯭ꯔꯤꯉꯩꯒ ꯆꯥꯔꯛꯑꯀꯥꯟꯗ ꯁꯨꯝ ꯏꯃꯥꯗ ꯆꯥꯅ ꯆꯥꯅ ꯁꯨꯝ ꯄꯣꯝꯊꯣꯔꯛꯄ ꯍꯥꯏꯁꯦ꯫ ꯃꯣꯏ ꯀꯔꯤ ꯀꯦꯟꯁꯔ ꯍꯥꯏꯕ ꯀꯔꯤ ꯑꯗꯨ ꯑꯗꯨꯒ ꯇꯥꯔꯒꯗ꯭ꯔꯥ ꯀꯥꯏꯅ ꯄꯥꯈꯠꯂꯨꯔꯤꯔꯕ? ꯍꯣꯏ, ꯑꯗꯨꯒ ꯑꯣꯏꯔꯕ꯭ꯔꯥ ꯁꯤꯅꯤ꯫ ꯑꯗꯣ ꯑꯩꯅ ꯈꯜꯂꯨꯏꯁꯤꯅ꯫ ꯑꯗꯣ ꯏꯕꯨꯡꯉꯣ ꯍꯣꯏ ꯊꯦꯡꯅꯕꯗꯩ ꯍꯥꯏꯗꯤ ꯗꯥꯛꯇꯔꯒꯤ ꯍꯤꯗꯥꯛꯇꯨꯒ ꯑꯩꯈꯣꯏꯁꯤꯒ ꯄꯨꯜꯂꯒ, ꯄꯨꯜꯂꯒ ꯆꯥꯔꯀꯥꯟꯗꯗꯤ꯫ ꯑꯗꯣ ꯉꯍꯥꯟꯒꯤ ꯀꯤꯔꯨꯕ ꯑꯅꯥꯕꯗꯨꯗꯤ ꯑꯣꯏꯗ꯭ꯔꯦꯀꯣ ꯑꯗꯨꯗꯤ? ꯐꯔꯦ, ꯑꯗꯨꯗꯤ ꯑꯍꯥꯟꯕꯁꯤ ꯑꯩ ꯃꯦꯁ ꯔꯥꯁꯤꯐꯣꯜ ꯂꯧꯈꯠꯆꯔꯒꯦ꯫ ꯃꯦꯁ ꯔꯥꯁꯤꯐꯣꯜꯒꯤ ꯑꯣꯏꯅ ꯉꯁꯤ ꯇꯥꯡ 27ꯇꯒꯤꯅ ꯂꯥꯛꯀꯗꯧꯔꯤꯕ ꯇꯥꯡ 29 ꯐꯥꯎꯕꯒꯤ ꯑꯣꯏꯅ ꯄꯟꯗꯨꯅ ꯂꯩꯔꯛꯈꯤꯕ ꯁꯦꯜ ꯂꯟ ꯐꯪꯕ ꯃꯇꯝ ꯑꯣꯏꯒꯗꯧꯔꯤ꯫ ꯁꯨꯕ ꯅꯣꯝꯕ ꯀꯥꯟꯅꯒꯅꯤ, ꯀꯔꯕꯥꯔ ꯇꯧꯕꯁꯨ ꯀꯥꯟꯅꯒꯅꯤ, ꯑꯅꯧꯕ ꯊꯕꯛꯀꯤ ꯄꯥꯎ ꯇꯥꯕ ꯃꯇꯝ ꯑꯣꯏꯒꯅꯤ꯫ ꯋꯥꯈꯜ ꯅꯨꯡꯉꯥꯏꯅ ꯂꯩꯒꯅꯤ, ꯑꯗꯨꯒ ꯃꯔꯨꯞꯁꯨ ꯑꯅꯧꯕ ꯃꯔꯨꯞ ꯎꯅꯗꯨꯅ ꯃꯁꯤꯡ ꯑꯅꯧꯕ ꯃꯔꯨꯞ ꯍꯦꯟꯒꯠꯂꯛꯄ ꯃꯇꯝ ꯑꯣꯏꯒꯅꯤ꯫ ꯂꯦꯝꯍꯧꯔꯤꯕ ꯇꯥꯡ 30ꯗꯒꯤꯅ ꯇꯥꯡ 2 ꯐꯥꯎꯕꯒꯤ ꯃꯅꯨꯡꯁꯤꯗ ꯂꯝꯗ ꯆꯠꯄ ꯀꯥꯏꯗꯦ, ꯂꯥꯏ ꯇꯤꯟꯒꯤ ꯊꯕꯛ ꯊꯧꯔꯝꯗ ꯄꯨꯛꯅꯤꯡ ꯆꯪꯒꯅꯤ꯫ ꯂꯩꯀꯥꯏꯒꯤ ꯊꯕꯛ ꯊꯧꯔꯝꯗ ꯃꯇꯝ ꯃꯥꯡꯒꯅꯤ, ꯑꯗꯨꯒ ꯏꯃꯨꯡ ꯃꯅꯨꯡ ꯁꯦꯝꯒꯠ ꯁꯥꯒꯠꯄꯗꯤ ꯉꯝꯂꯒꯅꯤ꯫ ꯃꯍꯩꯒꯤ ꯑꯣꯏꯅꯗꯤ ꯐꯖꯅ ꯆꯠꯊꯒꯅꯤ, ꯑꯗꯨꯒ ꯍꯛꯆꯥꯡꯒꯤ ꯑꯣꯏꯅꯗꯤ ꯈ꯭ꯋꯥꯡ ꯅꯨꯡꯉꯥꯏꯔꯣꯏ꯫ ꯄꯥꯈꯪ ꯂꯩꯁꯥꯕꯤꯁꯤꯡꯒꯤ ꯑꯣꯏꯅꯗꯤ ꯍꯥꯏꯅ ꯁꯤꯡꯅꯒꯅꯤ꯫ ꯁꯨꯝꯅ ꯑꯅꯤꯁꯨꯕꯗ ꯕ꯭ꯔꯤꯁ ꯔꯥꯁꯤꯐꯣꯜ ꯈꯨꯗꯣꯜ ꯇꯝꯖꯒꯦ꯫ ꯕ꯭ꯔꯤꯁ ꯔꯥꯁꯤꯐꯣꯜꯒꯤ ꯑꯣꯏꯅ ꯇꯥꯡ 27ꯇꯒꯤꯅ 29 ꯐꯥꯎꯕꯒꯤ ꯃꯅꯨꯡꯗ ꯂꯝꯗ ꯆꯠꯄ ꯀꯥꯏꯗꯕ ꯃꯇꯝ ꯑꯣꯏꯒꯅꯤ꯫ ꯑꯅꯧꯕ ꯄꯣꯠꯆꯩ ꯂꯦꯞꯁꯤꯟꯕ ꯉꯝꯕ ꯃꯇꯝꯅꯤ꯫ ꯏꯃꯨꯡ ꯃꯅꯨꯡ ꯁꯦꯝꯒꯠ ꯁꯥꯒꯠꯀꯅꯤ, ꯋꯥꯅꯣꯝꯕ ꯃꯥꯏ ꯄꯥꯛꯀꯅꯤ꯫ ꯑꯅꯧꯕ ꯅꯨꯡꯉꯥꯏꯕ ꯄꯥꯎꯁꯨ ꯇꯥꯒꯗꯧꯔꯤ꯫ ꯂꯦꯝꯍꯧꯔꯤꯕ ꯇꯥꯡ 30ꯗꯒꯤꯅ ꯇꯥꯡ 2 ꯐꯥꯎꯕꯒꯤ ꯃꯅꯨꯡꯗ ꯁꯨꯕ ꯅꯣꯝꯕ ꯀꯔꯕꯥꯔ ꯇꯧꯕ ꯀꯥꯟꯅꯒꯅꯤ꯫ ꯃꯔꯤ ꯃꯇꯥ ꯆꯥꯎꯒꯅꯤ, ꯃꯆꯥ ꯃꯁꯨ ꯐꯪꯒꯅꯤ꯫ ꯃꯍꯩꯒꯤ ꯑꯣꯏꯅꯗꯤ ꯐꯖꯅ ꯆꯠꯂꯤ, ꯍꯛꯆꯥꯡꯒꯤ ꯑꯣꯏꯅꯗꯤ ꯈꯨꯎ ꯈꯔ ꯅꯨꯡꯉꯥꯏꯇꯕ ꯂꯩꯒꯅꯤ꯫ ꯄꯥꯈꯪ ꯂꯩꯁꯥꯕꯤꯁꯤꯡꯒꯤ ꯑꯣꯏꯅꯗꯤ ꯍꯥꯏꯅ ꯁꯤꯡꯅꯒꯅꯤ꯫ ꯑꯍꯨꯝꯁꯨꯕꯗ ꯃꯤꯊꯨꯟ ꯔꯥꯁꯤꯐꯣꯜ꯫ ꯍꯥꯏꯔꯤꯕ ꯔꯥꯁꯤꯐꯣꯜ ꯑꯁꯤꯒꯤ ꯑꯣꯏꯅ ꯇꯥꯡ 27ꯇꯒꯤꯅ 29 ꯐꯥꯎꯕꯒꯤ ꯃꯅꯨꯡꯗ ꯑꯅꯧꯕ ꯊꯕꯛꯀꯤ ꯄꯥꯎ ꯇꯥꯕ ꯃꯇꯝ ꯑꯣꯏꯒꯅꯤ꯫ ꯑꯅꯧꯕ ꯃꯔꯨꯞꯁꯨ ꯎꯅꯒꯅꯤ꯫ ꯃꯔꯤ ꯃꯇꯥꯒ ꯄꯨꯟꯅ ꯆꯥꯃꯤꯟ ꯊꯛꯃꯤꯟꯅꯕ ꯃꯇꯝ ꯐꯪꯒꯅꯤ, ꯑꯗꯨꯒ ꯂꯝꯗ ꯆꯠꯄꯗꯤ ꯊꯣꯏꯅ ꯀꯥꯏꯗꯦ꯫ ꯂꯦꯝꯍꯧꯔꯤꯕ ꯇꯥꯡ 30ꯗꯒꯤꯅ ꯇꯥꯡ 2 ꯐꯥꯎꯕꯒꯤ ꯃꯅꯨꯡꯗ ꯁꯦꯜ ꯃꯈꯣꯡ ꯄꯥꯟꯕ, ꯍꯥꯏꯕꯗꯤ ꯏꯁꯥꯗꯒꯤ ꯁꯦꯜ ꯈꯔ ꯄꯪꯆꯠ ꯆꯠꯄ ꯃꯇꯝ ꯑꯣꯏꯒꯅꯤ꯫ ꯂꯝ ꯇꯨ ꯌꯦꯡꯕ ꯆꯠꯀꯅꯤ, ꯀꯔꯕꯥꯔ ꯇꯧꯕ ꯁꯦꯜ ꯐꯪꯒꯅꯤ, ꯋꯥꯅꯣꯝꯕ ꯆꯀ꯭ꯔꯤ ꯊꯥꯡꯒꯅꯤ, ꯐꯝ ꯍꯣꯡꯒꯅꯤ꯫ ꯃꯍꯩꯒꯤ ꯑꯣꯏꯅꯗꯤ ꯅꯤꯡꯕ ꯊꯨꯡꯗꯦ, ꯑꯗꯨꯒ ꯍꯛꯆꯥꯡꯒꯤ ꯑꯣꯏꯅꯗꯤ ꯀꯣꯛ ꯈꯔ ꯅꯨꯡꯉꯥꯏꯇꯕ ꯂꯩꯒꯅꯤ꯫ ꯄꯥꯈꯪ ꯂꯩꯁꯥꯕꯤꯁꯤꯡꯒꯤ ꯑꯣꯏꯅꯗꯤ ꯊꯨꯡꯂꯒꯅꯤ꯫ ꯁꯨꯝꯅ ꯃꯊꯪꯗ ꯀꯔꯀꯠ ꯑꯃꯨꯛ ꯈꯨꯗꯣꯜ ꯇꯝꯖꯒꯦ꯫ ꯀꯔꯀꯠ ꯔꯥꯁꯤꯐꯣꯜꯒꯤ ꯑꯣꯏꯅ ꯇꯥꯡ 27ꯇꯒꯤꯅ 29 ꯐꯥꯎꯕꯒꯤ ꯃꯅꯨꯡꯗ ꯂꯝꯗ ꯆꯠꯄ ꯀꯥꯏꯗꯦ, ꯁꯦꯜ ꯃꯈꯣꯡ ꯄꯥꯜꯂꯤ, ꯂꯥꯏꯔꯤꯛ ꯏꯕ ꯐꯣꯡꯕ ꯇꯧꯕ ꯉꯝꯕ ꯃꯇꯝꯅꯤ꯫ ꯃꯊꯧ ꯌꯥꯝ ꯆꯤꯟꯖꯒꯅꯤ, ꯒꯥꯔꯤꯒꯤ ꯊꯕꯛꯇ ꯆꯥꯎꯈꯠꯂꯤ, ꯄꯨꯡ ꯏꯁꯩ ꯇꯧꯕ ꯀꯥꯟꯅꯒꯅꯤ꯫ ꯑꯗꯨꯒ ꯂꯦꯝꯍꯧꯔꯤꯕ ꯇꯥꯡ 30ꯗꯒꯤꯅ ꯇꯥꯡ 2 ꯐꯥꯎꯕꯒꯤ ꯃꯅꯨꯡꯗ ꯑꯅꯧꯕ ꯃꯔꯨꯞ ꯃꯄꯥꯡ ꯌꯨꯝꯗ ꯂꯥꯛꯀꯅꯤ꯫ ꯋꯥꯅꯣꯝꯕ ꯃꯥꯏ ꯄꯥꯛꯀꯅꯤ, ꯐꯝ ꯍꯣꯡꯒꯅꯤ, ꯃꯤꯅ ꯀꯤꯅꯕ ꯃꯇꯝ ꯑꯣꯏ꯫ ꯍꯥꯏꯕꯗꯤ ꯃꯤꯅ ꯌꯥꯝꯅ ꯀꯤ ꯍꯪꯒꯣꯏꯅ ꯆꯠꯆꯕ ꯃꯇꯝ ꯑꯣꯏꯒꯅꯤ ꯍꯥꯏꯕꯅꯤ꯫ ꯃꯍꯩꯒꯤ ꯑꯣꯏꯅꯗꯤ ꯀꯥꯏꯗꯦ, ꯍꯛꯆꯥꯡꯒꯤꯁꯨ ꯊꯣꯏꯅ ꯀꯥꯏꯗꯦ, ꯑꯗꯨꯒ ꯄꯥꯈꯪ ꯂꯩꯁꯥꯕꯤꯅ ꯊꯨꯡꯂꯒꯅꯤ꯫ ꯃꯊꯪꯗ ꯁꯤꯡꯍ ꯔꯥꯁꯤꯐꯣꯜ ꯂꯧꯈꯠꯆꯒꯦ꯫ ꯁꯤꯡꯍ ꯔꯥꯁꯤꯐꯣꯜꯒꯤ ꯑꯣꯏꯅ ꯇꯥꯡ 27ꯇꯒꯤꯅ 29 ꯐꯥꯎꯕꯒꯤ ꯃꯅꯨꯡꯁꯦ ꯃꯊꯧ ꯌꯥꯝꯅ ꯆꯤꯟꯕ ꯃꯇꯝꯅꯤ꯫ ꯋꯥꯈꯜ ꯌꯥꯝꯒꯅꯤ, ꯁꯦꯜ ꯆꯠꯀꯅꯤ, ꯄꯨꯡ ꯏꯁꯩ ꯇꯧꯕ, ꯏꯁꯣꯔꯒꯤ ꯊꯕꯛ ꯊꯧꯔꯝꯗ, ꯗꯦꯕ ꯀꯔꯃꯒꯤ ꯊꯕꯛ ꯊꯧꯔꯝꯗ ꯊꯋꯥꯏ ꯌꯥꯝꯅ ꯌꯥꯎꯕ ꯃꯇꯝꯅꯤ꯫ ꯋꯥꯅꯣꯝꯕ ꯆꯀ꯭ꯔꯤ ꯊꯥꯡꯒꯅꯤ, ꯆꯦꯛꯁꯤꯟꯕꯤꯌꯨ꯫ ꯂꯦꯝꯍꯧꯔꯤꯕ ꯇꯥꯡ 30ꯗꯒꯤꯅ ꯇꯥꯡ 2 ꯐꯥꯎꯕꯒꯤ ꯃꯅꯨꯡꯗ ꯋꯥꯈꯜ ꯄꯨꯛꯅꯤꯡ ꯅꯨꯡꯉꯥꯏꯒꯅꯤ, ꯑꯅꯧꯕ ꯃꯔꯨꯞ ꯐꯪꯒꯅꯤ, ꯁꯨꯕ ꯅꯣꯝꯕ ꯀꯔꯕꯥꯔ ꯇꯧꯕ ꯀꯥꯟꯅꯒꯅꯤ, ꯐꯝ ꯍꯣꯡꯒꯅꯤ꯫ ꯃꯍꯩꯒꯤ ꯑꯣꯏꯅꯗꯤ ꯑꯀꯥꯏꯕ ꯊꯣꯏꯅ ꯂꯩꯇꯦ꯫ ꯄꯥꯈꯪ ꯂꯩꯁꯥꯕꯤꯁꯤꯡꯒꯤ ꯑꯣꯏꯅꯗꯤ ꯃꯨꯛꯅꯒꯅꯤ꯫ ꯀꯟꯌꯥ ꯔꯥꯁꯤꯐꯣꯜꯒꯤ ꯑꯣꯏꯅ ꯇꯥꯡ 27ꯇꯒꯤꯅ 29 ꯐꯥꯎꯕꯒꯤ ꯃꯅꯨꯡꯗ ꯃꯊꯧ ꯌꯥꯝꯅ ꯆꯤꯟꯒꯅꯤ, ꯊꯧꯗꯣꯛ ꯌꯥꯝꯒꯅꯤ, ꯁꯦꯜ ꯃꯈꯣꯡ ꯄꯥꯟꯒꯅꯤ, ꯃꯆꯥ ꯃꯁꯨꯒꯤ ꯊꯕꯛꯇ ꯅꯨꯡꯉꯥꯏꯕ ꯄꯥꯎ ꯇꯥꯒꯅꯤ, ꯂꯝꯗ ꯆꯠꯄ ꯀꯥꯏꯗꯦ, ꯑꯅꯧꯕ ꯃꯔꯨꯞ ꯐꯪꯒꯅꯤ꯫ ꯂꯦꯝꯍꯧꯔꯤꯕ ꯇꯥꯡ 30ꯗꯒꯤꯅ ꯇꯥꯡ 2 ꯐꯥꯎꯕꯒꯤ ꯃꯅꯨꯡꯗ ꯋꯥꯅꯣꯝꯕ ꯆꯀ꯭ꯔꯤ ꯊꯥꯡꯒꯅꯤ꯫ ꯏꯃꯨꯡ ꯃꯅꯨꯡ ꯃꯤꯒ ꯃꯣꯠ ꯃꯥꯟꯅꯗꯕ ꯃꯇꯝꯅꯤ꯫ ꯁꯨꯕ ꯅꯣꯝꯕ ꯀꯔꯕꯥꯔ ꯇꯧꯕ ꯀꯥꯟꯅꯒꯅꯤ꯫ ꯐꯝꯗꯤ ꯍꯣꯡꯗꯣꯛ ꯍꯣꯡꯖꯤꯟ ꯈꯔ ꯂꯩ꯫ ꯂꯝꯗ ꯆꯠꯄ ꯀꯥꯏꯗꯦ꯫ ꯃꯍꯩꯒꯤ ꯑꯣꯏꯅꯗꯤ ꯅꯤꯡꯕ ꯊꯨꯡꯕ ꯋꯥꯠꯂꯤ꯫ ꯍꯛꯆꯥꯡꯒꯤ ꯑꯣꯏꯅꯗꯤ ꯊꯣꯏꯗꯣꯛꯅ ꯑꯀꯥꯏꯕ ꯂꯩꯇꯦ꯫ ꯄꯥꯈꯪ ꯂꯩꯁꯥꯕꯤꯁꯤꯡꯒꯤ ꯑꯣꯏꯅꯗꯤ ꯅꯨꯡꯇꯤꯒꯤ ꯄꯥꯎ ꯐꯥꯎꯗꯣꯛꯅꯕ ꯃꯇꯝꯅꯤ꯫ ꯃꯊꯪꯗ ꯂꯧꯈꯠꯆꯒꯦ ꯇꯨꯂꯥ꯫ ꯇꯨꯂꯥ ꯔꯥꯁꯤꯐꯣꯜꯒꯤ ꯑꯣꯏꯅ ꯇꯥꯡ 27ꯇꯒꯤꯅ 29 ꯐꯥꯎꯕꯒꯤ ꯃꯅꯨꯡꯗ ꯃꯤꯉꯣꯟꯗ ꯂꯩꯈꯤꯕ ꯁꯦꯜ, ꯄꯣꯠ ꯆꯩ ꯐꯪꯒꯅꯤ꯫ ꯑꯅꯧꯕ ꯊꯕꯛꯀꯤ ꯄꯥꯎ ꯇꯥꯒꯅꯤ, ꯃꯆꯥ ꯃꯁꯨꯒꯤ ꯅꯨꯡꯉꯥꯏꯕ ꯄꯥꯎꯁꯨ ꯇꯥꯒꯅꯤ, ꯁꯨꯕ ꯅꯣꯝꯕ ꯀꯔꯕꯥꯔ ꯇꯧꯕ ꯀꯥꯟꯅꯒꯅꯤ꯫ ꯂꯦꯝꯍꯧꯔꯤꯕ ꯇꯥꯡ 30ꯗꯒꯤꯅ ꯇꯥꯡ 2 ꯐꯥꯎꯕꯒꯤ ꯃꯅꯨꯡꯗ ꯋꯥꯅꯣꯝꯕ ꯋꯥꯍꯩ ꯌꯥꯝꯅ ꯅꯨꯡꯁꯤꯒꯅꯤ꯫ ꯑꯗꯨꯒ ꯐꯪꯅꯤꯡꯂꯤꯕ ꯄꯣꯠꯇꯨꯗꯤ ꯐꯪꯕ ꯃꯃꯩꯗ ꯐꯪꯒꯅꯤ꯫ ꯃꯁꯥꯒꯤ ꯂꯩꯔꯝꯕ ꯐꯝꯗꯒꯤꯁꯨ ꯍꯣꯡꯗꯣꯛ ꯍꯣꯡꯖꯤꯟ ꯂꯩꯒꯅꯤ꯫ ꯑꯅꯧꯕ ꯃꯔꯨꯞ ꯐꯪꯒꯅꯤ, ꯄꯨꯡ ꯏꯁꯩ ꯇꯧꯕ ꯀꯥꯟꯅꯒꯅꯤ, ꯁꯥ ꯁꯟꯒꯤ ꯊꯕꯛꯇ ꯃꯤꯡꯆꯠ ꯐꯪꯉꯤ꯫ ꯃꯍꯩꯒꯤ ꯑꯣꯏꯅꯗꯤ ꯀꯥꯏꯗꯦ, ꯍꯛꯆꯥꯡꯒꯤ ꯑꯣꯏꯅꯁꯨ ꯀꯥꯏꯗꯦ, ꯄꯥꯈꯪ ꯂꯩꯁꯥꯕꯤꯁꯤꯡꯒꯤ ꯑꯣꯏꯅꯗꯤ ꯍꯥꯏꯅ ꯁꯤꯡꯅꯒꯅꯤ꯫ ꯃꯊꯪꯗ ꯂꯧꯈꯠꯆꯒꯦ ꯕ꯭ꯔꯤꯁꯤꯛ꯫ ꯕ꯭ꯔꯤꯁꯤꯛ ꯔꯥꯁꯤꯐꯣꯜꯒꯤ ꯑꯣꯏꯅ ꯇꯥꯡ 27ꯇꯒꯤꯅ 29 ꯐꯥꯎꯕꯒꯤ ꯃꯅꯨꯡꯗ ꯋꯥꯈꯜ ꯇꯤꯟꯅꯗꯕ, ꯄꯥꯝꯗꯕ ꯃꯔꯨꯞ ꯀꯌꯥ ꯎꯅꯕ ꯃꯇꯝ ꯑꯣꯏꯒꯅꯤ꯫ ꯂꯩꯀꯥꯏꯒꯤ ꯊꯕꯛ ꯊꯧꯔꯝꯗ ꯃꯇꯝ ꯃꯥꯡꯗꯨꯅ ꯂꯩꯒꯅꯤ꯫ ꯁꯦꯜ ꯃꯈꯣꯡ ꯄꯥꯟꯒꯅꯤ꯫ ꯅꯤꯡꯕꯅ ꯑꯃ, ꯊꯕꯛꯅ ꯑꯃ, ꯐꯪꯕꯅ ꯑꯃ ꯑꯣꯏꯕ ꯃꯇꯝꯅꯤ꯫ ꯆꯦꯛꯁꯤꯟꯕꯤꯌꯨ꯫ ꯂꯝꯗ ꯆꯠꯄ ꯀꯥꯏꯗꯦ, ꯑꯗꯨꯒ ꯂꯦꯝꯍꯧꯔꯤꯕ ꯇꯥꯡ 30ꯗꯒꯤꯅ ꯇꯥꯡ 2 ꯐꯥꯎꯕꯒꯤ ꯃꯅꯨꯡꯁꯦ ꯃꯊꯧ ꯌꯥꯝꯅ ꯆꯤꯟꯒꯅꯤ꯫ ꯊꯕꯛ ꯌꯥꯝꯒꯅꯤ, ꯋꯥꯅꯣꯝꯕꯁꯨ ꯆꯀ꯭ꯔꯤ ꯊꯥꯡꯒꯅꯤ, ꯂꯥꯏ ꯇꯤꯟꯒꯤ ꯊꯕꯛ ꯊꯧꯔꯝꯗ ꯄꯨꯛꯅꯤꯡ ꯆꯪꯒꯅꯤ꯫ ꯄꯨꯡ ꯏꯁꯩ ꯇꯧꯕ ꯀꯥꯟꯅꯒꯅꯤ꯫ ꯃꯍꯩꯒꯤ ꯑꯣꯏꯅꯗꯤ ꯌꯥꯝꯅ ꯇꯞꯅ ꯆꯠꯊꯕ ꯃꯇꯝꯅꯤ꯫ ꯍꯛꯆꯥꯡꯒꯤ ꯑꯣꯏꯅꯗꯤ ꯉꯛꯁꯝ ꯅꯨꯡꯉꯥꯏꯇꯕ ꯃꯇꯝ ꯂꯩ꯫ ꯄꯥꯈꯪ ꯂꯩꯁꯥꯕꯤꯁꯤꯡꯒꯤ ꯑꯣꯏꯅꯗꯤ ꯍꯥꯏꯅ ꯁꯤꯡꯅꯒꯅꯤ꯫ ꯙꯅꯨ꯫ ꯙꯅꯨ ꯔꯥꯁꯤꯐꯣꯜꯒꯤ ꯑꯣꯏꯅ ꯇꯥꯡ 27ꯇꯒꯤꯅ 29 ꯐꯥꯎꯕꯒꯤ ꯃꯅꯨꯡꯗ ꯁꯦꯜ ꯃꯈꯣꯡ ꯄꯥꯟꯕ ꯃꯇꯝꯅꯤ꯫ ꯅꯤꯡꯕ ꯊꯨꯡꯕ ꯋꯥꯠꯀꯅꯤ꯫ ꯏꯃꯨꯡꯒꯤ ꯃꯤꯁꯤꯡꯒ ꯋꯥꯈꯜ ꯇꯤꯟꯅꯔꯣꯏ꯫ ꯀꯔꯕꯥꯔ ꯇꯧꯕ ꯁꯦꯜ ꯃꯥꯡꯒꯅꯤ꯫ ꯋꯥꯅꯣꯝꯕ ꯆꯀ꯭ꯔꯤ ꯊꯥꯡꯒꯅꯤ꯫ ꯃꯔꯨꯞꯅ ꯀꯜꯂꯛꯏ꯫ ꯑꯗꯨꯒ ꯂꯦꯝꯍꯧꯔꯤꯕ ꯇꯥꯡ 30ꯗꯒꯤꯅ ꯇꯥꯡ 2 ꯐꯥꯎꯕꯒꯤ ꯃꯅꯨꯡꯗ ꯂꯝꯗ ꯆꯠꯄ ꯀꯥꯏꯗꯦ꯫ ꯁꯥꯟꯅꯕꯒꯤ ꯊꯕꯛꯇ ꯁꯦꯜ ꯃꯥꯡꯉꯤ꯫ ꯏꯁꯩ ꯇꯧꯕ ꯀꯥꯟꯅꯩ꯫ ꯂꯥꯏꯔꯤꯛ ꯐꯣꯡꯕ ꯉꯝꯕ ꯃꯇꯝꯅꯤ꯫ ꯌꯦꯛꯅꯕ ꯌꯥꯝꯒꯅꯤ꯫ ꯃꯍꯩꯒꯤ ꯑꯣꯏꯅꯗꯤ ꯑꯇꯟꯕ ꯐꯥꯎꯒꯅꯤ꯫ ꯍꯛꯆꯥꯡꯒꯤ ꯑꯣꯏꯅꯗꯤ ꯈ꯭ꯋꯥꯡ ꯈꯔ ꯅꯨꯡꯉꯥꯏꯔꯣꯏ, ꯑꯗꯨꯒ ꯄꯥꯈꯪ ꯂꯩꯁꯥꯕꯤꯁꯤꯡꯒꯤ ꯑꯣꯏꯅꯗꯤ ꯃꯨꯛꯅꯒꯅꯤ꯫ ꯁꯨꯝꯅ ꯃꯊꯪ ꯃꯊꯪ ꯆꯠꯊꯖꯔꯛꯄꯅ ꯃꯊꯪꯒꯤ ꯃꯀꯔ ꯑꯃꯨꯛ ꯈꯨꯗꯣꯜ ꯇꯝꯖꯒꯦ꯫ ꯃꯀꯔ ꯔꯥꯁꯤꯐꯣꯜꯒꯤ ꯑꯣꯏꯅ ꯑꯍꯥꯟꯕ ꯇꯥꯡꯀꯛꯀꯤ ꯇꯥꯡ 27ꯇꯒꯤꯅ 29 ꯐꯥꯎꯕꯒꯤ ꯃꯅꯨꯡꯗ ꯃꯤꯉꯣꯟꯗ ꯂꯩꯈꯤꯕ ꯁꯦꯜ ꯐꯪꯒꯅꯤ꯫ ꯍꯛꯆꯥꯡ ꯅꯨꯡꯉꯥꯏꯇꯕꯗꯒꯤ ꯐꯃꯨꯡꯗ ꯂꯩꯅꯤꯡꯕ ꯃꯇꯝ ꯑꯣꯏꯒꯅꯤ꯫ ꯀꯔꯕꯥꯔ ꯇꯧꯕ ꯀꯥꯟꯅꯒꯅꯤ꯫ ꯏꯃꯨꯡ ꯃꯅꯨꯡ ꯁꯦꯝꯖꯤꯟ ꯁꯥꯖꯤꯟꯒꯅꯤ꯫ ꯃꯤꯅ ꯇꯧꯕ ꯊꯕꯛꯇ ꯁꯤꯡꯊꯥꯅꯔꯣꯏ꯫ ꯂꯦꯝꯍꯧꯔꯤꯕ ꯇꯥꯡ 30ꯗꯒꯤꯅ ꯇꯥꯡ 2 ꯐꯥꯎꯕꯒꯤ ꯃꯅꯨꯡꯗ ꯂꯝꯗ ꯆꯠꯄ ꯀꯥꯏꯗꯕ, ꯋꯥꯅꯣꯝꯕ ꯋꯥꯍꯩ ꯅꯨꯡꯁꯤꯕ, ꯑꯗꯨꯒ ꯁꯥꯟꯅ ꯈꯣꯠꯅꯕꯒꯤ ꯊꯕꯛꯇ ꯁꯦꯜ ꯃꯥꯡꯕ ꯃꯇꯝꯅꯤ꯫ ꯃꯍꯩꯒꯤ ꯑꯣꯏꯅꯗꯤ ꯑꯀꯥꯏꯕ ꯊꯣꯏꯅ ꯂꯩꯇꯦ, ꯑꯗꯨꯒ ꯍꯛꯆꯥꯡꯒꯤ ꯑꯣꯏꯅ ꯊꯕꯥꯛ ꯈꯔ ꯅꯨꯡꯉꯥꯏꯇꯕ ꯂꯩꯒꯅꯤ꯫ ꯄꯥꯈꯪ ꯂꯩꯁꯥꯕꯤꯁꯤꯡꯒꯤ ꯑꯣꯏꯅꯗꯤ ꯍꯥꯏꯅ ꯁꯤꯡꯅꯒꯅꯤ꯫ ꯑꯁꯨꯝꯅ ꯃꯊꯪ ꯃꯊꯪ ꯆꯠꯊꯖꯔꯛꯄꯅ ꯂꯣꯏꯔꯝꯗꯥꯏꯒꯤ ꯃꯤꯀꯨꯞꯇ ꯀꯨꯝꯚ ꯔꯥꯁꯤꯐꯣꯜ ꯑꯃ ꯂꯧꯈꯠꯂꯝꯒꯦ, ꯑꯗꯨꯒ ꯑꯔꯣꯏꯕꯗ ꯃꯤꯅ ꯔꯥꯁꯤꯐꯣꯜ ꯑꯃꯨꯛ ꯄꯥꯏꯈꯠꯆꯔꯛꯀꯗꯕꯅꯤ꯫ ꯀꯨꯝꯚ ꯔꯥꯁꯤꯐꯣꯜꯒꯤ ꯑꯣꯏꯅ ꯇꯥꯡ 27ꯇꯒꯤꯅ 29 ꯐꯥꯎꯕꯒꯤ ꯑꯍꯥꯟꯕ ꯇꯥꯡꯀꯛꯀꯤ ꯃꯅꯨꯡꯁꯤꯗ ꯂꯩꯐꯝ ꯍꯣꯡꯗꯣꯛ ꯍꯣꯡꯖꯤꯟ ꯇꯧꯒꯅꯤ, ꯋꯥꯅꯣꯝꯕ ꯋꯥꯍꯩ ꯅꯨꯡꯁꯤꯒꯅꯤ, ꯂꯝꯗ ꯆꯠꯄ ꯀꯥꯏꯗꯦ, ꯂꯩꯀꯥꯏꯒꯤ ꯊꯕꯛ ꯊꯧꯔꯝꯗ ꯃꯇꯝ ꯃꯥꯡꯒꯅꯤ, ꯁꯦꯜ ꯃꯈꯣꯡ ꯄꯥꯟꯒꯅꯤ, ꯃꯔꯤ ꯃꯇꯥꯒꯤ ꯃꯇꯦꯡ ꯇꯧꯗꯨꯅ ꯂꯩꯒꯅꯤ꯫ ꯂꯦꯝꯍꯧꯔꯤꯕ ꯇꯥꯡ 30ꯗꯒꯤꯅ ꯇꯥꯡ 2 ꯐꯥꯎꯕꯒꯤ ꯃꯅꯨꯡꯗ ꯀꯔꯕꯥꯔ ꯇꯧꯕ ꯁꯦꯜ ꯃꯥꯡꯉꯤ, ꯄꯨꯡ ꯏꯁꯩ ꯇꯧꯕ ꯀꯥꯟꯅꯩ, ꯈꯨꯠꯁꯥꯒꯤ ꯊꯕꯛ ꯊꯧꯔꯝꯗ ꯆꯥꯎꯈꯠꯂꯤ꯫ ꯁꯥꯟꯅ ꯈꯣꯠꯅꯕꯒꯤ ꯊꯕꯛꯇ ꯁꯦꯜ ꯐꯪꯒꯅꯤ꯫ ꯃꯍꯩꯒꯤ ꯑꯣꯏꯅꯗꯤ ꯀꯥꯏꯗꯦ, ꯍꯛꯆꯥꯡꯒꯤ ꯑꯣꯏꯅꯁꯨ ꯀꯥꯏꯗꯦ꯫ ꯄꯥꯈꯪ ꯂꯩꯁꯥꯕꯤꯁꯤꯡꯒꯤ ꯑꯣꯏꯅꯗꯤ ꯍꯥꯏꯅ ꯁꯤꯡꯅꯒꯅꯤ꯫ ꯑꯔꯣꯏꯕꯗ ꯃꯤꯟꯅ ꯔꯥꯁꯤꯐꯣꯜ ꯂꯧꯈꯠꯆꯒꯦ꯫ ꯃꯤꯟꯅ ꯔꯥꯁꯤꯐꯣꯜꯒꯤ ꯑꯣꯏꯅ ꯇꯥꯡ 27ꯇꯒꯤꯅ 29 ꯐꯥꯎꯕꯒꯤ ꯃꯅꯨꯡꯗ ꯄꯨꯡ ꯏꯁꯩ ꯇꯧꯕ, ꯖꯒꯣꯏ ꯇꯧꯕ ꯃꯤꯅ ꯈꯪꯕꯤꯒꯅꯤ꯫ ꯈꯨꯠꯁꯥꯒꯤ ꯊꯕꯛꯇ ꯁꯦꯜ ꯐꯪꯕ ꯃꯇꯝ ꯑꯣꯏꯒꯅꯤ꯫ ꯁꯥ ꯉꯥꯒꯤ ꯀꯔꯕꯥꯔꯗ ꯁꯦꯜ ꯃꯥꯡꯒꯅꯤ꯫ ꯑꯗꯨꯒ ꯂꯝꯗ ꯆꯠꯄ ꯀꯥꯏꯗꯦ, ꯑꯅꯧꯕ ꯃꯔꯨꯞ ꯎꯅꯒꯅꯤ꯫ ꯂꯦꯝꯍꯧꯔꯤꯕ ꯇꯥꯡ 30ꯗꯒꯤꯅ ꯇꯥꯡ 2 ꯐꯥꯎꯕꯒꯤ ꯃꯅꯨꯡꯗ ꯁꯦꯜ ꯃꯈꯣꯡ ꯄꯥꯟꯒꯅꯤ꯫ ꯃꯊꯧ ꯆꯤꯟꯒꯅꯤ, ꯊꯧꯗꯣꯛ ꯌꯥꯝꯒꯅꯤ꯫ ꯑꯅꯧꯕ ꯄꯣꯠꯆꯩ ꯂꯦꯞꯁꯤꯜꯂꯤ, ꯐꯝ ꯍꯣꯡꯉꯤ꯫ ꯃꯍꯩꯒꯤ ꯑꯣꯏꯅꯗꯤ ꯃꯌꯥꯏ ꯑꯣꯏꯅ ꯐꯩ꯫ ꯍꯛꯆꯥꯡꯒꯤ ꯑꯣꯏꯅꯗꯤ ꯊꯣꯏꯅ ꯀꯥꯏꯕ ꯂꯩꯇꯦ꯫ ꯑꯗꯨꯒ ꯄꯥꯈꯪ ꯂꯩꯁꯥꯕꯤꯁꯤꯡꯒꯤ ꯑꯣꯏꯅꯗꯤ ꯊꯨꯡꯂꯒꯅꯤ꯫ ꯑꯁꯨꯝꯅ ꯉꯁꯤꯒꯤ ꯈꯨꯗꯣꯜ ꯇꯝꯖꯔꯤꯕ ꯆꯌꯣꯜꯒꯤ ꯔꯥꯁꯤꯐꯣꯜ ꯑꯁꯤ ꯃꯇꯥꯡ ꯑꯁ꯭ꯋꯥꯏꯗ ꯇꯦꯟꯁꯤꯟꯖꯅꯕꯒꯤ ꯇꯥꯟꯖꯥꯗꯨ ꯂꯧꯖꯒꯦ꯫ ꯃꯤꯌꯥꯝꯅ ꯊꯝꯕꯤꯔꯛꯄ ꯇꯣꯄꯤꯛ ꯈꯨꯗꯤꯡꯃꯛ ꯃꯊꯪ ꯃꯅꯥꯎ ꯅꯥꯏꯅ ꯑꯗꯨꯃꯛ ꯁꯟꯗꯣꯛꯆꯅꯕ ꯍꯣꯠꯅꯖꯔꯤ꯫ ꯂꯦꯞꯄ ꯅꯥꯏꯗꯅ ꯃꯤꯌꯥꯝꯒꯤ ꯊꯧꯒꯜ ꯇꯧꯖꯈꯤꯒꯦ, ꯑꯗꯨꯒ ꯏꯁꯥꯒꯤ ꯑꯆꯤꯟꯕ ꯀꯌꯥ ꯂꯩꯕ ꯇꯥꯔꯒꯁꯨ ꯃꯤꯌꯥꯝꯒꯤꯗꯃꯛ ꯃꯌꯥꯝꯅ ꯄꯥꯝꯕꯤꯔꯤꯕ ꯈꯨꯗꯤꯡꯃꯛꯇꯨ ꯅꯤꯡꯕ ꯃꯄꯨꯡ ꯐꯥꯅ ꯊꯨꯡꯍꯟꯕ ꯉꯝꯗ꯭ꯔꯒꯁꯨ ꯑꯉꯝꯕ ꯊꯥꯛꯇ ꯈꯔ ꯃꯈꯩꯗꯤ ꯍꯣꯠꯅꯖꯔꯛꯀꯦ ꯍꯥꯏꯕ ꯋꯥꯐꯝꯁꯤ ꯊꯝꯖꯔꯒ ꯄꯨꯝꯅꯃꯛꯄꯨ ꯀꯥꯏꯅꯅꯕ ꯌꯥꯊꯪ ꯅꯤꯖꯔꯤ꯫ ꯄꯤꯅꯕꯤꯔꯁꯤ꯫ ꯀꯪꯂꯩꯄꯥꯛꯅ ꯌꯥꯏꯐꯔꯦ꯫